ꯌꯦꯡꯕꯤꯔꯤꯕ ꯃꯌꯥꯝꯕꯨ ꯑꯍꯥꯟꯕꯗ ꯈꯨꯔꯨꯝꯖꯔꯤ꯫ ꯍꯧꯖꯤꯛ ꯑꯩꯈꯣꯏꯅ ꯐꯝꯃꯤꯟꯅꯔꯤꯕꯁꯦ ꯉꯁꯤ ꯍꯧꯖꯤꯛ ꯍꯧꯖꯤꯛꯇ ꯊꯥꯗꯣꯔꯛꯇ ꯉꯥꯏꯔꯤꯕ ꯑꯩꯈꯣꯏꯒꯤ ꯈꯨꯟ ꯉꯥꯛꯄ ꯃꯤꯑꯣꯏ ꯃꯉꯥ ꯉꯁꯤ ꯀꯣꯔꯠꯅ ꯕꯦꯜ ꯄꯤꯔꯕ ꯃꯇꯨꯡꯗ ꯃꯤꯑꯣꯏ ꯑꯃꯕꯨꯗꯤ ꯄꯨꯈ꯭ꯔꯦ, ꯑꯗꯨꯕꯨ ꯑꯩꯒꯤ ꯌꯦꯠꯇ ꯐꯝꯃꯤꯕꯁꯤ ꯑꯩꯈꯣꯏꯒꯤ ꯃꯥꯏꯀꯦꯜꯅꯤ꯫ ꯃꯥꯏꯀꯦꯜꯁꯤ ꯈꯨꯔꯥꯏꯗꯒꯤꯅꯤ꯫ ꯃꯍꯥꯛ ꯉꯁꯤ ꯍꯧꯖꯤꯛ ꯍꯧꯖꯤꯛꯇ ꯊꯥꯗꯣꯔꯛꯇ ꯉꯥꯏꯔꯤꯕꯅꯤ꯫ ꯃꯥꯏꯀꯦꯜ, ꯍꯧꯖꯤꯛꯀꯤ ꯍꯧꯈꯤꯕ ꯅꯨꯃꯤꯠ 6ꯅꯤꯒꯤ ꯃꯃꯥꯡꯗ ꯅꯣꯏ ꯐꯥꯔꯦ꯫ ꯐꯥꯕ ꯃꯇꯨꯡꯁꯤꯗ ꯑꯩꯈꯣꯏꯒꯤ ꯉꯁꯤꯁꯦ ꯅꯈꯣꯏꯗ ꯑꯌꯨꯛꯇꯒꯤ ꯍꯧꯅ ꯀꯔꯤ ꯐꯤꯕꯝꯗ ꯅꯈꯣꯏꯅ ꯈꯜꯂꯤ? ꯅꯣꯏ ꯀꯣꯔꯠ ꯄꯨꯊꯣꯛꯇ꯭ꯔꯤꯉꯩ ꯃꯃꯥꯡ ꯍꯥꯏꯇꯥꯔꯦꯀꯣ, ꯅꯣꯏ ꯑꯌꯨꯛꯇ ꯀꯗꯥꯏꯗ ꯂꯩꯒꯦ ꯍꯥꯏꯕꯗꯨ ꯈꯪꯅꯤꯡꯉꯤ꯫ ꯑꯌꯨꯛꯁꯦ ꯀꯣꯔꯠꯇ ꯄꯨꯊꯣꯛꯇ꯭ꯔꯤꯉꯩꯗ ꯑꯩꯈꯣꯏ ꯀꯩꯅꯣ ꯇꯧꯔꯦ, ꯂꯣꯀꯞ ꯃꯅꯨꯡꯗ ꯑꯗꯨꯝ ꯂꯩꯌꯦ꯫ ꯑꯗꯨꯒ ꯀꯣꯔꯠꯇꯁꯨ ꯃꯣꯏ ꯏꯔꯥꯡꯁꯦ, ꯁꯤꯆꯨꯋꯦꯁꯟꯁꯦ ꯌꯥꯝ ꯐꯠꯇꯦꯅ ꯑꯩꯈꯣꯏꯁꯦ ꯑꯗꯨꯝ ꯃꯣꯏꯅ ꯚꯤꯗꯤꯑꯣ ꯀꯣꯜꯒꯤ ꯈꯨꯠꯊꯥꯡꯗ ꯑꯗꯨꯝ ꯇꯧꯔꯦ ꯑꯗꯨꯝ ꯀꯣꯔꯠꯀꯤ ꯊꯕꯛꯁꯦ ꯑꯗꯨꯝ꯫ ꯚꯤꯗꯤꯑꯣ ꯀꯣꯜꯗꯤ ꯀꯥꯏꯋꯥꯏꯗꯩꯅꯣ ꯇꯧꯔꯤꯁꯦ? ꯚꯤꯗꯤꯑꯣ ꯀꯣꯜꯁꯦ ꯀꯣꯔꯠꯀ ꯄꯨꯂꯤꯁꯇ, ꯑꯩꯈꯣꯏ ꯊꯥꯅꯥꯗ ꯂꯩꯔꯦ, ꯏꯝꯐꯥꯜ ꯊꯥꯅꯥꯗ꯫ ꯏꯝꯐꯥꯜ ꯊꯥꯅꯥ꯫ ꯚꯤꯗꯤꯑꯣ ꯀꯣꯜꯒꯤ ꯈꯨꯠꯊꯥꯡꯗ ꯑꯗꯨꯝ ꯃꯣꯏ ꯀꯦꯁꯇꯣ ꯇꯧꯔꯦ꯫ ꯑꯗꯨꯗ ꯅꯣꯏ ꯄꯨꯊꯣꯛꯄ ꯀꯩꯅꯣ ꯇꯧꯋꯦ꯫ ꯑꯗꯨꯗ ꯄꯨꯊꯣꯛꯑꯦ꯫ ꯏꯄꯥꯏꯅꯤꯡꯉꯥꯏ ꯑꯣꯏꯕ ꯂꯩꯔꯦ, ꯃꯑꯣꯡꯗ ꯂꯩꯔꯦ꯫ ꯑꯩꯈꯣꯏ ꯁꯤꯗ꯫ ꯁꯣꯝꯗꯗꯤ ꯃꯌꯥꯝ ꯑꯃ, ꯏꯃꯥ ꯃꯩꯔꯥ ꯄꯥꯏꯕꯤ ꯃꯌꯥꯝ ꯑꯃ ꯁꯣꯝꯗ, ꯑꯗꯒꯤ RAF ꯅꯨꯡ ꯇꯧꯗꯅ ꯈꯣꯠꯇꯅ ꯆꯩꯔꯥꯎ ꯀꯣꯔꯠꯇ ꯄꯨꯂꯞ ꯀꯣꯏꯁꯤꯟ ꯂꯩꯔꯕꯅꯦꯕ, ꯅꯠꯇ꯭ꯔꯥ? ꯑꯗꯨꯅ ꯁꯤꯐꯥꯏꯅ ꯍꯥꯏꯔꯤꯁꯤ ꯅꯣꯏ ꯏꯝꯐꯥꯜ ꯊꯥꯅꯥꯗꯒꯤꯅ ꯀꯩꯅꯣꯐꯧ, ꯀꯣꯔꯠꯐꯥꯎ ꯄꯨꯕꯁꯦ ꯅꯨꯡꯉꯥꯏꯇ꯭ꯔꯦ, ꯑꯗꯨꯅ ꯚꯔꯆꯨꯋꯦꯜ ꯍꯤꯌꯥꯔꯤꯡ ꯑꯣꯏꯅ ꯇꯧꯁꯦꯅ ꯇꯧꯔꯕꯅꯦ꯫ ꯍꯣꯏ, ꯑꯗꯨꯃꯥꯏꯅ ꯇꯧꯔꯦ꯫ ꯉꯁꯥꯏ ꯇꯧꯔꯦ, ꯚꯔꯆꯨꯋꯦꯜ ꯍꯤꯌꯥꯔꯤꯡ ꯇꯧꯔꯕ ꯃꯇꯨꯡꯁꯤꯗ ꯀꯃꯥꯏꯅ ꯅꯣꯏꯗ ꯐꯥꯎꯏ? ꯑꯩꯈꯣꯏꯒꯤ ꯑꯥꯔꯒꯨꯃꯦꯟ ꯇꯧꯔꯛꯄ ꯃꯑꯣꯡꯗꯨꯗ ꯑꯩꯈꯣꯏꯒꯤ ꯎꯀꯤꯜ ꯃꯌꯥꯝꯅ ꯂꯦꯞꯄꯤꯅꯤ, ꯁꯤꯗꯩꯁꯤꯗ ꯑꯥꯔꯒꯨꯃꯦꯟꯁꯤ ꯅꯣꯏꯁꯨ ꯇꯥꯔꯤ ꯅꯠꯇ꯭ꯔꯥ? ꯅꯣꯏ ꯕꯦꯜ ꯐꯪꯅꯤ ꯍꯥꯏꯕꯁꯤꯅ ꯊꯥꯖꯕ꯭ꯔꯥ? ꯑꯩꯈꯣꯏ ꯕꯦꯜ ꯐꯪꯅꯤ ꯍꯥꯏꯕꯁꯦ ꯁꯨꯡꯊꯥ ꯊꯥꯖꯗꯦ, ꯍꯥꯏꯕꯗꯤ ꯑꯩꯈꯣꯏꯗ ꯄꯥꯜꯂꯤꯕ ꯑꯦꯛ ꯃꯌꯥꯝꯁꯦ, ꯑꯗꯣ ꯁꯨꯡꯊꯥ ꯊꯥꯖꯗꯦ꯫ ꯑꯗꯨꯕꯨ ꯑꯩꯈꯣꯏꯅ ꯇꯧꯔꯨꯗꯕ ꯑꯣꯏꯕꯅꯤꯅ, ꯍꯥꯏꯕꯗꯤ ꯃꯈꯣꯏꯅ ꯄꯥꯟꯖꯔꯒꯁꯨ ꯑꯩꯈꯣꯏꯅ ꯑꯝꯇ ꯅꯣꯡꯃꯩ ꯀꯥꯞꯄ꯭ꯔꯥ ꯍꯪꯉꯦ, ꯑꯩꯈꯣꯏ ꯅꯣꯡꯃꯩ ꯁꯨꯡꯀꯥꯞ ꯀꯥꯞꯈꯤꯕ ꯂꯩꯇꯦ꯫ ꯆꯨꯝꯅꯒꯤ ꯏꯔꯥꯡ ꯑꯃ ꯁꯣꯝꯗ ꯊꯣꯛꯇꯣꯔꯦ ꯍꯥꯏꯕꯒꯤ ꯑꯗꯨꯝ ꯆꯠꯂꯨꯕꯗ, ꯑꯗꯨꯗ ꯍꯜꯂꯛꯄꯗ ꯂꯥꯏꯕꯛ ꯊꯤꯗꯅ ꯐꯥꯕꯅꯦꯕ꯫ ꯑꯗꯨ ꯃꯣꯏꯅ ꯄꯥꯜꯂꯤꯕ ꯑꯦꯛꯁꯤꯡꯗꯣ ꯑꯩꯈꯣꯏꯅ ꯇꯧꯔꯨꯕ ꯑꯝꯇ ꯑꯣꯏꯗꯕꯅꯤꯅ, ꯑꯗꯨꯃꯥꯏꯅ ꯇꯧꯔ ꯑꯩꯈꯣꯏꯗꯗꯤ ꯀꯩꯁꯨ, ꯏꯁꯣꯔꯅ ꯆꯥꯟꯗꯨꯅ ꯑꯗꯨꯝ ꯊꯥꯗꯣꯛꯄꯤꯔꯦ ꯍꯥꯏꯇꯥꯔꯦ, ꯀꯣꯔꯠ ꯎꯀꯤꯜꯁꯤꯡꯒꯤ ꯀꯦꯟꯗꯤꯗꯦꯠꯇꯒꯤ꯫ ꯈꯨꯠꯂꯥꯏꯒꯗꯤ ꯀꯣꯟꯅꯅ ꯐꯥꯏ꯫ ꯐꯥꯔꯒꯁꯨ ꯑꯩꯈꯣꯏ ꯅꯣꯏ ꯀꯦꯁꯇꯨ ꯉꯁꯥꯏ ꯇꯥꯕ ꯀꯥꯟꯗ ꯈꯨꯜ ꯉꯥꯛꯄ ꯑꯣꯏꯅ ꯈꯨꯠꯂꯥꯏꯗꯨ ꯃꯤꯅ ꯄꯤꯔꯛꯄꯅꯤ ꯈꯣꯠꯂꯛꯄꯅꯤ꯫ ꯍꯥꯏꯅꯁꯨ ꯍꯥꯏ ꯅꯠꯇ꯭ꯔꯥ? ꯅꯣꯏꯅ ꯂꯣ ꯑꯦꯟ ꯑꯣꯔꯗꯔ ꯀꯥꯏꯕ ꯃꯑꯣꯡꯗ ꯁꯤꯖꯤꯟꯅꯕꯁꯨ ꯂꯩꯇꯦ꯫ ꯉꯁꯥꯏ ꯖꯖꯅꯁꯨ ꯍꯥꯏꯕꯗꯁꯨ ꯑꯩꯈꯣꯏ ꯌꯥꯝ ꯀꯥ ꯍꯦꯟꯅ ꯑꯆꯧꯕ ꯑꯩꯈꯣꯏ ꯁꯦꯛꯁꯟ ꯑꯦꯇꯦꯛ ꯇꯧꯕ ꯌꯥꯎꯗꯦꯅ ꯍꯥꯏ꯫ ꯅꯣꯏꯒꯤ ꯏꯟꯇꯔꯦꯁꯇꯨꯗꯤ ꯂꯩꯕꯥꯛ ꯉꯥꯛꯄ, ꯑꯩꯈꯣꯏꯒꯤ ꯈꯨꯟ ꯉꯥꯛꯄ, ꯏꯐꯨꯔꯨꯞ, ꯏꯔꯩ ꯏꯀꯥꯏ, ꯑꯩꯈꯣꯏ ꯏꯔꯝꯗꯝ ꯀꯟꯕꯒꯤ ꯋꯥꯈꯜꯗ ꯊꯣꯛꯄꯅꯦꯕ꯫ ꯑꯩꯅ ꯒꯣꯔꯃꯦꯟꯒꯤ ꯃꯥꯌꯣꯛꯇꯗꯤ ꯂꯥꯟ ꯍꯧꯒꯦ, ꯑꯩꯅ ꯗꯤꯃꯥꯟ ꯇꯧꯒꯦ, ꯑꯩꯅ ꯃꯤꯉꯣꯟꯗ ꯑꯋꯥꯕ ꯆꯩꯊꯦꯡ ꯄꯤꯒꯦꯅ ꯈꯨꯠꯂꯥꯏ ꯄꯥꯏꯔꯒ ꯐꯤ ꯁꯦꯠꯂꯒ ꯆꯠꯈꯤꯕꯗꯤ ꯅꯠꯇꯦꯕ꯫ ꯑꯩꯒꯤ ꯃꯤꯇꯩ ꯐꯨꯔꯨꯞ, ꯑꯩꯒꯤ ꯏꯔꯝꯗꯝ ꯁꯤ ꯀꯥꯏꯍꯟꯅꯤꯡꯗꯕ, ꯀꯟꯅꯤꯡꯕꯒꯤꯗꯃꯛꯇ ꯊꯣꯛꯆꯕꯅꯦꯕ꯫ ꯑꯗꯨꯝ ꯈꯪꯗꯦ, ꯒ꯭ꯌꯥꯟ ꯇꯥꯗꯦ ꯇꯧꯔꯤꯁꯦ꯫ ꯑꯗꯨꯗ ꯍꯧꯖꯤꯛ ꯅꯣꯏ ꯃꯔꯤ ꯊꯣꯛꯂꯛꯄꯁꯦ ꯉꯔꯥꯡ ꯉꯁꯥꯏ ꯅꯨꯡꯊꯤꯟꯗꯒꯤ ꯀꯣꯔꯠꯅ ꯕꯦꯜ ꯄꯤꯔ ꯃꯇꯨꯡꯗ ꯀꯃꯥꯏ ꯀꯃꯥꯏꯅ ꯇꯧꯏ? ꯍꯧꯖꯤꯛ ꯅꯨꯄꯥ ꯑꯃ ꯑꯥꯅꯟ ꯍꯥꯏꯕ ꯅꯨꯄꯥꯗꯨꯗꯤ ꯃꯥꯗꯤ NIAꯅ ꯄꯨꯈ꯭ꯔꯦꯅ ꯇꯥꯏ꯫ ꯁꯤ ꯃꯇꯥꯡꯁꯦ ꯍꯥꯏꯐꯦꯠꯇꯪ ꯅꯪꯅ ꯈꯪꯕꯗ ꯍꯥꯏꯕꯤꯌꯨ꯫ ꯑꯗꯣ ꯃꯥꯁꯦ NIAꯅ ꯄꯨꯈ꯭ꯔꯤꯔꯥ ꯀꯩꯅ ꯄꯨꯈ꯭ꯔꯤꯅꯣꯗꯤ ꯈꯪꯗ꯭ꯔꯦꯕꯀꯣ꯫ ꯑꯗꯨꯃꯥꯏꯅꯗꯤ ꯍꯥꯏꯅꯔꯦꯀꯣ ꯃꯌꯥꯝꯅ꯫ ꯑꯗ ꯕꯦꯜ ꯄꯤꯔꯦꯅ ꯑꯍꯥꯟꯕꯗ ꯑꯩꯒꯤ ꯂꯣꯌꯔ ꯑꯃꯒ ꯑꯅꯟꯒꯤ ꯂꯣꯌꯔ ꯎꯀꯤꯜ ꯑꯅꯤ ꯂꯥꯛꯑꯦꯀꯣ꯫ ꯑꯗ ꯑꯁ, ꯅꯣꯏ ꯕꯦꯜ ꯄꯤꯔꯕꯅꯤꯅ ꯁꯣꯏ ꯇꯧꯔꯛꯑꯣꯅ ꯇꯧꯔꯦ꯫ ꯑꯗ ꯕꯦꯜ ꯄꯤꯔꯦ ꯍꯥꯏꯕꯒ ꯑꯩꯈꯣꯏ ꯁꯣꯏ ꯇꯧꯕ ꯍꯦꯛ ꯂꯣꯏꯕꯒ ꯑꯩꯈꯣꯏꯒꯤ ꯐꯃꯨꯡ ꯍꯥꯏꯇꯥꯔꯦꯀꯣ, ꯑꯩꯈꯣꯏꯒꯤ ꯂꯣꯀꯞ ꯃꯅꯨꯡꯒꯤꯁꯦ, ꯂꯣꯀꯞ ꯃꯅꯨꯡꯒꯤ ꯐꯃꯨꯡꯁꯤꯗ ꯑꯩꯈꯣꯏꯒꯤ ꯐꯤꯅ ꯊꯥꯕ ꯐꯃꯨꯡꯅꯤꯅ ꯂꯣꯀꯞ ꯃꯅꯨꯡꯒꯤꯗꯤ꯫ ꯑꯗ ꯑꯩꯈꯣꯏꯁꯦ ꯇꯞ ꯂꯥꯎꯅ ꯐꯝꯊꯗ ꯉꯥꯏꯔꯤ꯫ ꯑꯗꯨꯒ ꯃꯣꯏ ꯂꯣꯀꯞꯀꯤ ꯁꯟꯇ꯭ꯔꯤꯗꯨꯅ ꯁꯠ ꯁꯠ ꯂꯥꯛꯑꯒ ꯊꯣꯡꯁꯦ ꯄꯣꯔꯣꯟ, ꯍꯥꯟꯅ ꯄꯣꯔꯣꯟ ꯑꯝꯇꯪ ꯂꯣꯜꯂꯝꯕꯁꯦ ꯄꯣꯔꯣꯟ ꯑꯍꯨꯝ ꯂꯣꯟꯈ꯭ꯔꯦꯕ꯫ ꯃꯊꯛ ꯃꯈꯥ ꯀꯩꯀꯥ ꯂꯣꯏ ꯊꯤꯡꯖꯤꯟꯈ꯭ꯔꯦꯕ꯫ ꯑꯩꯈꯣꯏꯒꯤ ꯊꯤꯡꯖꯤꯟꯈꯤꯕꯗꯒꯤ ꯑꯩꯈꯣꯏꯁꯦ ꯅꯝꯕꯔ 1 ꯇꯧꯒꯦ ꯍꯥꯏꯕꯕꯨ, ꯃꯄꯥꯟ ꯊꯣꯛꯀꯦ ꯍꯥꯏꯕꯕꯨ ꯑꯩꯈꯣꯏꯁꯦ ꯊꯣꯛꯍꯟꯗꯦꯕ꯫ ꯃꯅꯨꯡꯗ ꯑꯗꯨꯝ ꯇꯧꯔꯣ ꯍꯥꯏꯔꯒ ꯑꯩꯈꯣꯏ ꯕꯣꯇꯜ ꯀꯛꯊꯠꯂꯒ ꯃꯅꯨꯡꯗ ꯏꯁꯤꯡ ꯊꯛꯅꯕ ꯕꯣꯇꯜꯗꯣ, ꯑꯇꯣꯞꯄꯗ ꯏꯁꯤꯡ ꯑꯗꯨ ꯃꯥꯡꯍꯟꯕꯁꯨ ꯄꯥꯝꯃꯨꯕꯅ ꯑꯦꯗꯖꯁ ꯇꯧꯅꯔꯒ ꯑꯗꯨꯗꯕꯨ ꯇꯧꯍꯜꯂꯦꯕꯀꯣ꯫ ꯑꯩꯈꯣꯏꯁꯦ ꯌꯨꯔꯤꯅꯦꯠ ꯇꯧꯒꯦ, ꯃꯄꯥꯟ ꯊꯣꯛꯀꯦ ꯍꯥꯏꯕꯁꯨ ꯃꯣꯏ ꯊꯣꯛꯍꯟꯗꯦꯕ꯫ ꯑꯗꯨ ꯋꯥꯅ ꯊꯝꯃꯦꯕ꯫ ꯑꯗꯨꯗꯩ ꯆꯤꯡꯅꯔꯦꯕ ꯑꯩꯈꯣꯏꯁꯦ ꯀꯩ ꯊꯣꯛꯑꯒꯗꯕꯅꯣꯅ꯫ ꯑꯩꯈꯣꯏꯗ ꯄꯥꯜꯂꯤ ꯑꯦꯛ ꯃꯌꯥꯝꯗꯨꯒ ꯃꯣꯏꯅ ꯀꯩꯅꯣ ꯄꯤ꯫ ꯑꯗꯨꯒ ꯇꯥꯏꯃꯤꯡꯗꯨꯗ ꯃꯣꯏ ꯑꯍꯨꯝꯒꯤ ꯑꯃꯨꯛ ꯂꯥꯛꯇꯕꯅꯦꯕ꯫ ꯃꯣꯏ ꯑꯍꯨꯝꯒꯤ ꯀꯩꯅꯣꯁꯦ, ꯂꯣꯌꯔꯁꯤꯡꯁꯦ ꯂꯥꯛꯇꯕꯅꯦꯕ꯫ ꯅꯣꯏ ꯕꯦꯜ ꯄꯤꯔꯦ ꯍꯥꯏꯕꯗ ꯆꯤꯡꯅꯕ ꯑꯃ ꯄꯣꯛꯑꯦꯕ ꯑꯩꯈꯣꯏꯗ꯫ ꯑꯗꯣ ꯉꯥꯏꯍꯥꯛ ꯂꯩꯔꯒ ꯉꯥꯏꯕ ꯌꯥꯝ ꯉꯥꯏꯔꯦ꯫ ꯑꯩꯈꯣꯏꯁꯦ ꯃꯊꯥ ꯁꯥꯟꯅꯔꯦꯀꯣ꯫ ꯉꯥꯏꯕ ꯌꯥꯝ ꯉꯥꯏꯔꯦ꯫ ꯑꯗꯨꯒ ꯊꯣꯛꯂꯛꯑꯀꯥꯟꯁꯤꯗ ꯑꯗꯨꯝ ꯄꯨꯂꯤꯁ ꯑꯣꯐꯤꯁꯥꯔ ꯑꯃꯒ ꯃꯌꯥꯝ, ꯑꯩꯈꯣꯏꯒꯤ ꯀꯩ ꯍꯥꯏꯇꯥꯔꯦ, ꯁꯦꯟꯇꯔꯔꯣꯝꯒꯤ ꯑꯣꯐꯤꯁꯥꯔ ꯃꯥꯜꯂꯦꯕ꯫ ꯃꯣꯏ ꯈꯔ ꯑꯗꯨꯝ ꯂꯥꯛꯄ ꯎꯔꯦꯕ ꯑꯩꯈꯣꯏ ꯃꯥꯡꯗ, ꯑꯩꯈꯣꯏꯅ ꯂꯣꯀꯞꯇꯩ ꯊꯣꯛꯂꯛꯄꯒ꯫ ꯄꯨꯡ ꯀꯌꯥꯒꯨꯝꯕꯗ ꯇꯥꯕꯅꯦ? ꯅꯣꯏ ꯊꯣꯛꯂꯛꯄꯗ? ꯑꯩꯈꯣꯏ ꯊꯣꯛꯂꯛꯄꯁꯦ ꯆꯥꯎꯔꯥꯛꯅ ꯄꯨꯡ 4 ꯑꯗꯥꯏꯃꯨꯛ ꯇꯥꯔꯝꯗꯧ ꯃꯥꯜꯂꯦ꯫ 4 ꯃꯇꯨꯡ ꯑꯗꯨꯗ ꯑꯩꯈꯣꯏꯁꯦ ꯂꯣꯀꯞꯇꯒꯤ ꯑꯃꯨꯛ ꯊꯣꯛꯂꯛꯑꯒ ꯑꯩꯈꯣꯏꯒꯤ IOꯒꯤ ꯀꯥ ꯂꯩꯗꯅ, IO ꯀꯥꯗꯨꯗ ꯑꯩꯈꯣꯏꯁꯦ ꯐꯅꯌꯥꯝ ꯀꯨꯏꯅ ꯐꯝꯃꯦ꯫ ꯄꯨꯡ 6 ꯃꯇꯨꯡꯗ ꯑꯩꯈꯣꯏ ꯒ꯭ꯌꯥꯟ ꯇꯥꯗ꯭ꯔꯦꯕ꯫ ꯑꯗꯒꯤ ꯂꯣꯀꯞꯇꯒꯤ ꯊꯣꯛꯂꯛꯄꯒ ꯑꯗꯨꯗ ꯅꯣꯏ ꯃꯔꯤ ꯈꯛꯇꯪ ꯉꯥꯏꯍꯧꯔꯕ꯭ꯔꯥ, ꯅꯠꯇ꯭ꯔꯒ ꯑꯥꯅꯟꯗꯤ ꯑꯩꯈꯣꯏ ꯄꯨꯂꯞ ꯊꯣꯛꯂꯛꯑꯦ, ꯑꯩꯈꯣꯏ ꯃꯉꯥꯃꯛ꯫ ꯅꯣꯏ ꯃꯉꯥꯃꯛ? ꯅꯣꯏ ꯃꯉꯥꯃꯛ ꯊꯣꯛꯂꯛꯑꯣꯅ ꯑꯩꯈꯣꯏ ꯂꯣꯀꯞ ꯁꯟꯇ꯭ꯔꯤꯁꯤꯅ ꯍꯥꯏꯔꯛꯑꯦꯕꯀꯣ꯫ ꯑꯗꯩ ꯑꯩꯈꯣꯏ ꯃꯉꯥ ꯄꯨꯂꯞ ꯊꯣꯛꯂꯛꯑꯦꯕ꯫ ꯊꯣꯛꯂꯛꯑꯦ꯫ ꯑꯗꯒꯤ ꯊꯣꯛꯂꯛꯑꯀꯥꯟꯁꯤꯗ ꯑꯩꯈꯣꯏꯅ ꯍꯦꯛ ꯊꯣꯛꯂꯛꯄꯒ ꯃꯣꯏ ꯑꯗꯨꯃꯥꯏꯅ ꯁꯦꯟꯇꯔꯔꯣꯝꯒꯤ ꯑꯣꯐꯤꯁꯥꯔ ꯃꯥꯟꯕꯁꯤꯡ, ꯍꯥꯏꯗꯤ ꯃꯁꯥ ꯌꯥꯝ ꯅꯥꯜꯂꯦ ꯃꯣꯏꯁꯦꯀꯣ, ꯁ꯭ꯃꯥꯔꯠ ꯑꯃ ꯑꯣꯏ꯫ ꯃꯩꯇꯩ, ꯃꯅꯤꯄꯨꯔꯤ ꯅꯠꯇꯕ? ꯃꯅꯤꯄꯨꯔ ꯅꯠꯇꯦ, ꯑꯩꯈꯣꯏ ꯀꯩꯅꯣ ꯍꯥꯏꯇꯥꯔꯦ, ꯃꯌꯥꯡ, ꯑꯩꯈꯣꯏꯅ ꯃꯌꯥꯡ ꯃꯌꯥꯡ ꯍꯥꯏꯔꯦꯅ꯫ ꯁꯦꯟꯇꯔꯔꯣꯝꯒꯤ ꯑꯩꯈꯣꯏꯒꯤ ꯑꯗꯣ ꯃꯣꯏ ꯃꯥꯜꯂꯦ, ꯃꯁꯥ ꯌꯥꯝ ꯅꯥꯜꯂꯦ꯫ ꯑꯗꯨꯒ ꯄꯨꯂꯤꯁ ꯑꯣꯐꯤꯁꯥꯔ ꯑꯆꯧꯕ ꯑꯃꯒ ꯑꯗꯨꯃꯥꯏꯅ ꯄꯔꯦꯡ ꯁꯥꯅ ꯆꯠꯄꯁꯦ ꯑꯩꯈꯣꯏ ꯎꯔꯦꯕ꯫ ꯃꯣꯏꯁꯦ ꯃꯅꯤꯡꯂꯣꯝ ꯆꯠꯈ꯭ꯔꯦꯕ꯫ ꯑꯗ ꯑꯩꯈꯣꯏꯅ ꯃꯃꯥꯡꯂꯣꯝꯗ ꯂꯩꯔꯦꯗꯅ, ꯊꯅꯥꯒꯤ IO ꯔꯨꯝꯗ ꯑꯩꯈꯣꯏꯁꯦ ꯂꯩꯔꯦ꯫ IO ꯔꯨꯝꯗ ꯂꯩꯔꯒ ꯁꯣꯏꯁꯦ ꯈ꯭ꯋꯥꯏ ꯐꯥꯔꯁꯇ ꯑꯅꯟꯗ ꯏꯍꯥꯟ ꯍꯥꯟꯅ ꯇꯧꯍꯜꯂꯦꯕ꯫ ꯑꯗꯣ ꯑꯅꯟ ꯏꯍꯥꯟ ꯍꯥꯟꯅ ꯇꯧꯍꯜꯂꯒ ꯁꯣꯏ ꯍꯦꯛ ꯇꯧꯕ ꯂꯣꯏꯕꯒ, "ꯑꯅꯟ, ꯅꯪ ꯑꯝꯇ ꯊꯣꯛꯂꯛꯑꯣ" ꯍꯥꯏꯔꯒ ꯃꯥꯁꯦ ꯑꯗꯨꯝ ꯄꯨꯊꯣꯛꯑ ꯊꯣꯛꯈ꯭ꯔꯦꯕ꯫ ꯃꯥ ꯄꯨꯊꯣꯛꯑ ꯊꯣꯛꯈ꯭ꯔ ꯃꯇꯨꯡ ꯀꯥꯏꯗꯪꯗꯅꯦꯕ ꯑꯩꯈꯣꯏꯁꯦ ꯑꯃꯨꯛ ꯇꯞꯅ ꯊꯥꯗꯣꯔꯛꯏꯁꯦ꯫ ꯑꯣ, ꯑꯗꯨꯗꯤ ꯃꯥ ꯍꯥꯟꯅ ꯄꯨꯊꯣꯛꯈ꯭ꯔꯕꯁꯤ ꯅꯣꯏ ꯃꯥ ꯁꯣꯏ ꯍꯦꯛ ꯇꯧꯀꯥꯟꯗ ꯃꯥꯗꯤ ꯑꯗꯨꯝ ꯄꯨꯔ ꯆꯠꯈ꯭ꯔꯦꯕ? ꯃꯥꯁꯨ ꯑꯗꯨꯝ ꯄꯨꯈ꯭ꯔꯦ꯫ ꯅꯣꯏꯗꯤ ꯈꯪꯗꯦ ꯃꯇꯝꯗꯨꯗ ꯃꯥꯁꯦ ꯀꯥꯏ ꯈꯪꯗꯦ, ꯄꯨꯔꯤꯅꯣ? ꯃꯥꯁꯦ ꯑꯩꯈꯣꯏ ꯑꯗꯨꯝ ꯈꯪꯗ꯭ꯔꯦ, ꯀꯩꯗꯧꯕꯒꯤ ꯄꯨꯔꯤꯅꯣꯁꯦ ꯑꯩꯈꯣꯏꯗꯤ ꯈꯪꯗ꯭ꯔꯦꯕ ꯑꯗꯨꯝ꯫ ꯆꯃꯝꯅ ꯂꯩꯍꯧꯋꯦꯕ꯫ ꯊꯥꯗꯣꯛꯑꯦ ꯍꯥꯏꯔꯒ ꯑꯃꯨꯛ ꯄꯨꯔ ꯆꯠꯈ꯭ꯔꯦ, ꯀꯩꯗꯧꯔꯤꯅꯣ ꯁꯤꯅꯤ ꯑꯩꯈꯣꯏ ꯆꯃꯝꯅꯩꯁꯦ꯫ ꯑꯩꯈꯣꯏꯁꯨ ꯄꯨꯗ꯭ꯔꯣꯕ꯭ꯔꯥ ꯍꯥꯏꯕ ꯑꯩꯈꯣꯏꯗꯁꯨ ꯄꯥꯈꯠꯄ ꯂꯩ ꯍꯥꯏꯕ꯫ ꯑꯩꯈꯣꯏꯅ ꯍꯤꯔꯝꯁꯤ ꯃꯇꯥꯡꯗ ꯀꯩꯝ ꯈꯪꯉꯨꯗꯕꯅꯤꯅ ꯆꯨꯝꯅꯒꯤ ꯑꯩꯈꯣꯏꯗꯤ ꯚꯤꯂꯦꯖ ꯚꯣꯂꯟꯇꯤꯌꯔ ꯑꯣꯏꯅ ꯆꯠꯆꯕꯅꯦꯕ꯫ ꯁꯨꯃꯥꯏꯅ ꯇꯧꯔꯛꯀꯅꯤ ꯀꯥꯏꯁꯦ ꯑꯩꯈꯣꯏ ꯀꯩꯁꯨ ꯈꯜꯂꯨꯕ ꯂꯩꯇꯦꯕ꯫ ꯑꯗꯨꯒꯤ ꯃꯇꯨꯡꯗꯗꯤ ꯑꯥꯅꯟꯒ ꯅꯣꯏꯒ ꯃꯁꯛ ꯁꯨꯡ ꯎꯅꯈꯤꯗ꯭ꯔꯦ꯫ ꯎꯅꯈꯤꯗ꯭ꯔꯦ꯫ ꯑꯗꯒꯤ ꯃꯥꯒꯤ ꯏꯇꯩꯃꯁꯦ, ꯃꯥꯒꯤ ꯅꯨꯄꯤꯁꯦꯀꯣ, ꯂꯥꯛꯑꯦ꯫ ꯑꯗꯨꯒ ꯃꯥꯏ ꯅꯨꯄꯤꯁꯤꯅ ꯑꯩ ꯁꯣꯏ ꯇꯧꯑꯣꯅ ꯁꯣꯏ ꯄ꯭ꯔꯣꯕꯔ ꯇꯧꯍꯟꯈ꯭ꯔꯒ ꯃꯥꯅ ꯄ꯭ꯔꯣꯕꯔ ꯆꯪꯉꯦ꯫ ꯐꯥꯔꯁ ꯇꯥꯏꯝꯗ ꯃꯥ IO ꯀꯥꯁꯦ ꯄꯠ ꯂꯥꯎ ꯆꯪꯉꯦ, ꯃꯥ ꯌꯦꯡꯉꯦ꯫ ꯑꯩꯈꯣꯏ ꯃꯁꯤꯡ ꯊꯤꯔꯦ꯫ ꯑꯩꯈꯣꯏ ꯃꯥꯒꯤ ꯅꯨꯄꯥꯁꯦ ꯗꯥ ꯑꯥꯅꯟꯁꯦ ꯁꯨꯡꯎ ꯎꯗ꯭ꯔꯦꯕ꯫ ꯎꯗꯕꯁꯤꯗ ꯗꯥ ꯑꯥꯅꯟꯗꯤ ꯍꯪꯉꯛꯑꯦ, "ꯏꯇꯩꯃ, ꯁꯣꯝꯗ ꯀꯧꯊꯣꯛꯑ ꯊꯣꯛꯈꯤꯗꯥꯏꯅꯦ?" ꯍꯥꯏꯌꯦꯕꯀꯣ꯫ "ꯊꯣꯛꯇꯦꯅ, ꯀꯥꯏ ꯆꯠꯈ꯭ꯔꯦ?" ꯍꯥꯏ, ꯃꯥꯁꯦ ꯄꯥꯈꯠꯈ꯭ꯔꯦꯕ꯫ ꯍꯪꯉꯦ ꯄꯨꯂꯤꯁ ꯑꯣꯐꯤꯁꯥꯔꯁꯤꯡꯁꯤꯅ꯫ ꯍꯪꯕꯁꯤꯗ ꯑꯗꯨꯝ ꯃꯣꯏꯅꯁꯨ ꯐꯖꯅ, "ꯏꯇꯩꯃ, ꯀꯩꯁꯨ ꯇꯧꯔꯣꯏ, ꯀꯩꯁꯨ ꯇꯧꯔꯣꯏ" ꯍꯥꯏꯔꯒ ꯑꯗꯨꯝ ꯏꯇꯩꯃꯁꯦ ꯃꯥꯒꯤ ꯇꯦꯟꯁꯟꯗꯣ ꯐꯥꯗꯅꯕ ꯃꯣꯏꯅ ꯋꯥꯔꯤꯁꯦ ꯁꯥꯟꯅ ꯁꯥꯟꯅ ꯑꯗꯨꯝ, ꯑꯗꯒꯤ ꯑꯗꯨꯝ ꯐꯠ ꯂꯥꯎꯅ ꯄꯨꯂꯤꯁ ꯅꯨꯄꯤꯁꯤꯡꯁꯦ, ꯅꯨꯄꯤ ꯄꯨꯂꯤꯁꯁꯤꯡꯁꯦ ꯑꯗꯨꯝ ꯀꯧꯁꯜꯂꯒ ꯑꯗꯨꯝ ꯃꯥꯁꯦ ꯊꯦꯝꯊꯅꯕ ꯐꯥꯗꯅꯕ ꯇꯧꯈ꯭ꯔꯦꯕ ꯑꯗꯨꯝ꯫ ꯑꯗ ꯑꯩꯈꯣꯏꯁꯨ ꯑꯗꯨꯝ ꯐꯥꯗꯣꯔꯕ꯭ꯔꯥ, ꯑꯃꯨꯛ ꯍꯟꯅ ꯔꯤꯑꯦꯔꯦꯁ ꯇꯧꯗꯣꯔꯕ꯭ꯔꯥ ꯀꯥꯏꯅ ꯈꯟꯕꯁꯨ ꯑꯗꯨꯝ ꯌꯥꯎꯋꯦꯕ ꯉꯥꯏꯍꯥꯛꯇꯪꯗꯨꯗ꯫ ꯑꯗ ꯃꯥꯗꯤ ꯍꯧꯖꯤꯛ ꯄꯨꯔ ꯆꯠꯈ꯭ꯔꯦꯅ ꯍꯥꯏ꯫ ꯁꯤꯒꯤ ꯃꯇꯥꯡꯁꯤ ꯅꯣꯏꯅ ꯃꯤꯌꯥꯝꯗ, ꯃꯅꯤꯄꯨꯔ ꯃꯤꯌꯥꯝꯅꯁꯨ ꯅꯈꯣꯏ ꯊꯥꯗꯣꯔꯛꯎ, ꯅꯈꯣꯏꯁꯤ ꯈꯨꯟ ꯉꯥꯛꯄꯅꯤ, ꯃꯌꯥꯝꯁꯨ ꯂꯣꯏ ꯉꯥꯡꯅꯔꯤ ꯉꯥꯛꯇꯅꯤ ꯍꯧꯖꯤꯛ ꯂꯩꯔꯤꯕ ꯐꯤꯕꯝꯁꯤꯗ꯫ ꯃꯁꯤ ꯂꯅꯥꯏꯒꯤ ꯏꯟꯇꯔꯦꯁ ꯅꯠꯇꯦ ꯍꯥꯏꯅ ꯃꯌꯥꯝ ꯈꯣꯜꯂꯥꯎ ꯑꯃ, ꯉꯔꯥꯡ ꯃꯤꯁꯨ ꯐꯅ ꯌꯥꯝꯅ ꯁꯣꯛꯄ ꯈꯣꯠꯄ ꯄꯟꯕ ꯃꯌꯥꯝ ꯌꯥꯎꯋꯦ꯫ ꯃꯥꯏꯀꯩ ꯃꯥꯏꯀꯩ ꯃꯌꯥꯝꯗꯒꯤ ꯊꯣꯝꯖꯤꯟꯅꯔꯀꯥꯟꯁꯤꯗ ꯄꯨꯂꯤꯁꯇ ꯑꯩꯈꯣꯏꯁꯨ ꯐꯥꯕꯤꯌꯨ, ꯃꯣꯏꯈꯛ ꯐꯥꯕ ꯌꯥꯔꯣꯏ, ꯐꯥ ꯇꯥꯔꯒꯗꯤ ꯄꯨꯂꯞ ꯐꯥꯕꯤꯌꯨ ꯍꯥꯏꯕꯒꯤ ꯈꯣꯜꯂꯥꯎ ꯑꯃꯗꯤ ꯈꯣꯡꯖꯪꯗ ꯆꯪꯁꯤꯜꯂꯛꯄ ꯑꯃ ꯌꯥꯎꯋꯦ꯫ ꯃꯌꯥꯝꯅ ꯇꯧꯔꯛꯏꯕ ꯅꯣꯏꯒꯤꯗꯃꯛꯇ ꯑꯦꯖꯤꯇꯦꯁꯟ ꯇꯧꯔꯤꯁꯤꯗ, ꯁꯤꯗ ꯀꯔꯤ ꯍꯥꯏꯅꯤꯡꯉꯤ? ꯃꯌꯥꯝꯅ ꯇꯧꯔꯤꯕ ꯑꯦꯖꯤꯇꯦꯁꯟꯁꯦ ꯌꯥꯝ ꯐꯩꯌꯦ꯫ ꯍꯥꯏꯕꯗꯤ ꯃꯌꯥꯝꯅ ꯇꯧꯔꯛꯏꯗꯣ ꯃꯁꯥ ꯃꯁꯥꯒꯤ ꯄꯔꯁꯅꯦꯜꯗ ꯊꯣꯛꯂꯛꯄ ꯅꯠꯇꯦꯕ, ꯂꯩꯕꯥꯛꯁꯤꯒꯤ ꯑꯣꯏꯅ ꯊꯣꯛꯂꯛꯄꯅꯦꯕ꯫ ꯑꯗ ꯑꯩꯈꯣꯏꯅ ꯆꯠꯂꯨꯕꯁꯨ ꯏꯔꯩꯕꯥꯛꯀꯤ ꯏꯐꯨꯔꯨꯞꯀꯤꯗꯃꯛꯇ ꯊꯣꯛꯎꯕꯅꯦꯕ꯫ ꯈꯨꯜ ꯂꯩꯀꯥꯏ ꯉꯥꯛꯄ ꯍꯥꯏꯕꯁꯦ꯫ ꯑꯩꯈꯣꯏꯁꯨ ꯁꯥꯏꯠꯇ ꯁꯦꯔꯥꯟ ꯇꯨꯔꯥꯟ ꯆꯠꯀꯦ ꯍꯥꯏꯕ ꯋꯥꯈꯜ ꯈꯟꯕ ꯅꯠꯇꯦ꯫ ꯏꯁꯥꯒꯤ ꯄ꯭ꯔꯣꯐꯦꯁꯟꯗ ꯏꯁꯥꯒꯤ ꯗꯨꯀꯥꯟ ꯑꯃ ꯐꯝꯃꯒ ꯑꯗꯨꯝ ꯅꯣꯡꯃꯒꯤ ꯂꯨꯄꯥ 500ꯗ ꯐꯪꯉꯁꯨ ꯀꯣ, 100ꯗ ꯐꯪꯉꯁꯨ ꯑꯩꯒꯤ ꯁꯤꯟꯐꯝ ꯑꯃ ꯂꯩꯖꯕ ꯃꯤꯅꯦꯕ꯫ ꯁꯤꯗ ꯀꯥꯇꯨ ꯀꯥꯔꯟ ꯇꯧꯕ ꯄꯥꯝꯖꯗꯕ ꯍꯥꯏꯇꯥꯔꯦ꯫ ꯀꯔꯤ ꯁꯤꯟꯐꯝꯗꯤ ꯇꯧꯏ? ꯑꯩꯁꯦ ꯄꯣꯛ ꯁꯦꯟꯇꯔ ꯍꯥꯡꯉꯦꯕ꯫ ꯁꯤ ꯄꯣꯔꯣꯝꯄꯥꯠꯇ꯫ ꯑꯗꯣ ꯃꯤꯠ ꯁꯦꯟꯇꯔ ꯇꯧꯕꯅꯦꯕ? ꯃꯤꯠ ꯁꯦꯟꯇꯔ ꯍꯥꯏꯇꯥꯔꯦ꯫ ꯑꯗꯨ ꯅꯣꯡꯃ ꯏꯁꯥꯒꯤ ꯁꯦꯟꯊꯣꯛ ꯂꯝꯕꯤ ꯑꯗꯨꯝ ꯂꯩꯖꯕ ꯃꯤꯑꯣꯏꯅꯤ, ꯅꯣꯡꯃꯩ ꯊꯕꯛ ꯇꯧꯖꯔꯤꯕ ꯃꯤꯅꯤ꯫ ꯑꯗꯨꯕꯨ ꯂꯩꯕꯥꯛꯀꯤ ꯏꯟꯇꯔꯦꯁ, ꯑꯩꯒꯤ ꯖꯥꯇꯤ ꯏꯐꯨꯔꯨꯞꯀꯤ ꯃꯥꯒꯤ ꯋꯦꯜꯐꯤꯌꯔ, ꯃꯥꯒꯤꯗꯃꯛꯇ ꯂꯨꯔꯕ ꯇꯥꯟꯖꯥꯁꯤꯗ ꯅꯪꯁꯨ ꯊꯣꯛꯎꯕꯅꯦꯕ, ꯑꯦꯁ ꯃꯌꯥꯝ ꯊꯣꯛꯅꯩ ꯁꯨꯃꯥꯏꯅ, ꯅꯠꯇ꯭ꯔꯥ? ꯁꯤꯗꯩꯁꯤꯗ ꯃꯈꯥ ꯇꯥꯕ ꯀꯔꯤꯒꯨꯝꯕ ꯍꯧꯖꯤꯛ ꯅꯪ ꯐꯥꯔꯨꯔꯦ, ꯄꯨꯜꯂꯨꯔꯦ, ꯊꯥꯁꯨ ꯊꯥꯗꯣꯔꯛꯑꯦ ꯕꯦꯜꯗꯀꯣ꯫ ꯊꯃꯣꯏꯁꯤꯗ ꯀꯩ ꯐꯥꯎꯏ? ꯅꯪ ꯂꯩꯕꯥꯛꯀꯤꯗꯃꯛꯇ ꯁꯦꯕꯥ ꯇꯧꯔꯨꯕꯁꯤ, ꯅꯪꯅ ꯁꯤꯗ ꯁꯦꯕꯥ ꯇꯧꯕꯁꯤꯗ ꯐꯥꯖꯤꯟ ꯄꯨꯟꯁꯤꯟꯕ ꯇꯧꯕꯁꯤꯡꯁꯤꯗ ꯅꯪ ꯀꯩ ꯐꯥꯎꯏ? ꯑꯗꯨꯒ ꯃꯈꯥ ꯇꯥꯅ ꯀꯔꯤꯒꯨꯝꯕ ꯃꯅꯤꯄꯨꯔꯅ, ꯏꯃꯥ ꯂꯩꯕꯥꯛꯁꯤꯅ ꯅꯪꯒꯤ ꯑꯩꯈꯣꯏꯒꯤ ꯂꯩꯗꯅ, ꯃꯊꯧ ꯇꯥꯔꯦ, ꯈꯨꯠꯂꯥꯏ ꯄꯥꯏꯕ ꯋꯥ ꯅꯠꯇꯕ ꯑꯩꯅ ꯍꯥꯏꯖꯩꯁꯤꯅ꯫ ꯄꯦꯟꯗꯕ, ꯑꯩ ꯊꯃꯣꯏꯗꯗꯤ ꯑꯗꯨꯛꯀꯤ ꯃꯇꯤꯛ ꯄꯦꯟꯖꯗꯦ꯫ ꯍꯥꯏꯕꯗꯤ ꯑꯩꯈꯣꯏꯒꯤ ꯏꯟꯗꯤꯌꯥꯒꯤ ꯂꯣꯁꯦ, ꯏꯟꯗꯤꯌꯥꯒꯤ ꯂꯣꯁꯦ ꯑꯩꯈꯣꯏ ꯃꯤꯇꯩꯗ ꯈꯛꯇꯪ ꯆꯠꯅꯕꯒꯤ ꯇꯥꯏꯞꯇ, ꯍꯥꯏꯕꯗꯤ ꯈ꯭ꯋꯥꯏ ꯐꯥꯔꯁꯇ ꯑꯩꯈꯣꯏꯅꯕꯨ, ꯑꯩꯈꯣꯏ ꯁꯥꯟꯇꯤ ꯄꯥꯝꯅ ꯑꯩꯈꯣꯏꯒꯤ ꯊꯕꯛ ꯏꯪꯈꯥꯡ ꯁꯨꯔꯒ, ꯏꯚꯟ ꯑꯩ ꯏꯁꯥ ꯌꯨꯝ ꯄꯥꯟꯖꯗ꯭ꯔꯤꯀꯣ, ꯑꯩ ꯄꯩꯁꯥ ꯇꯥꯜꯂꯒ ꯑꯩ ꯌꯨꯝ ꯄꯥꯟꯒꯦ ꯀꯥꯏꯅ ꯈꯟꯖꯕ ꯆꯍꯤꯁꯨ ꯑꯣꯏꯕꯅꯦ ꯑꯩꯁꯦ꯫ ꯃꯊꯪ ꯃꯊꯪ ꯑꯩꯒꯤ ꯄꯨꯟꯁꯤꯁꯦ ꯇꯥꯡꯀꯛ ꯇꯥꯡꯀꯛ ꯑꯩꯈꯣꯏꯁꯨ ꯑꯍꯟ ꯑꯣꯏꯔꯛꯀꯅꯤ ꯅꯠꯇ꯭ꯔꯥ? ꯁꯨꯃꯥꯏꯅ ꯇꯧꯗꯅ ꯑꯩꯈꯣꯏꯁꯦ ꯆꯠꯆꯒꯗꯕ ꯑꯩꯈꯣꯏꯒꯤ ꯇꯨꯡꯒꯤ ꯑꯁꯥ ꯆꯥꯎꯅ ꯂꯩꯖꯕ ꯃꯤꯁꯛ ꯑꯃꯅꯦꯕ ꯑꯩꯁꯨ꯫ ꯍꯥꯏꯕꯗꯤ ꯄꯤꯛꯄ ꯆꯥꯎꯕ ꯑꯃꯅ ꯃꯈꯜ ꯑꯃ ꯑꯣꯏꯔꯒ꯫ ꯑꯗꯣ ꯃꯦꯒꯤ ꯗꯦꯠ 3ꯗ ꯇꯣꯔꯕꯨꯡꯗ ꯌꯨꯝ ꯃꯩ ꯊꯥꯔꯛꯈꯤꯕ, ꯆꯨꯔꯆꯥꯟꯄꯨꯔꯗꯒꯤ ꯃꯌꯥꯝ ꯊꯨꯒꯥꯏꯔꯛꯈꯤꯕ, ꯁꯤ ꯀꯅꯥꯅ ꯍꯧꯈꯤꯒꯦ ꯍꯥꯏꯕꯁꯦ ꯍꯧꯖꯤꯛ ꯂꯩꯉꯥꯛꯁꯤꯁꯨ ꯈꯪꯍꯟꯅꯤꯡꯉꯦꯕ꯫ ꯄ꯭ꯔꯖꯥꯈꯩꯅꯁꯨ ꯄꯨꯡꯂꯥꯎ ꯂꯥꯎꯕ ꯅꯠꯇꯕ, ꯃꯃꯤꯠꯁꯨ ꯎꯔꯁꯨ ꯎꯁꯤꯟꯅꯗꯕ, ꯇꯥꯔꯁꯨ ꯃꯅꯥꯗ ꯇꯥꯁꯟꯅꯗꯕꯒꯤ ꯇꯥꯏꯞꯇꯀꯣ, ꯑꯩꯈꯣꯏꯒꯤ ꯑꯩ ꯁꯣꯛꯄ ꯅꯠꯇꯦ, ꯄ꯭ꯔꯖꯥ ꯁꯣꯛꯄꯅꯤ ꯀꯥꯏꯅꯀꯣ, ꯁꯨꯝꯕ ꯊꯕꯛꯁꯦ ꯑꯩ ꯁꯨꯡꯇꯧ ꯇꯧꯍꯟꯖꯅꯤꯡꯗꯦꯕ꯫ ꯑꯩꯈꯣꯏ ꯃꯤꯇꯩ ꯐꯨꯔꯨꯞ ꯃꯨꯠꯈ꯭ꯔꯀꯥꯟꯗ ꯀꯔꯤ ꯑꯩꯈꯣꯏ ꯀꯃꯥꯏꯅ ꯑꯩꯈꯣꯏ ꯈꯪꯗꯦ, ꯍꯥꯏꯐꯝꯁꯨ ꯈꯪꯗꯦ꯫ ꯑꯗꯨꯒ ꯏꯔꯥꯡꯁꯨ ꯀꯨꯀꯤꯅ ꯍꯧꯔꯛꯄ, ꯈꯨꯟ ꯉꯥꯛꯄ ꯉꯝꯅꯕ, ꯏꯁꯥ ꯄ꯭ꯔꯣꯇꯦꯛꯁꯟ ꯇꯧꯕ ꯉꯝꯅꯕ ꯑꯩꯈꯣꯏꯅ ꯍꯣꯠꯅꯖꯔꯨꯕꯅꯦꯕ꯫ ꯁꯤꯗ ꯑꯩꯈꯣꯏꯁꯦ ꯂꯝ ꯍꯦꯟꯕ, ꯑꯥꯏꯟꯅ ꯌꯥꯗꯕ ꯊꯕꯛ ꯇꯧꯕ ꯑꯣꯏꯅ ꯇꯥꯈ꯭ꯔꯦꯕ꯫ ꯁꯤ ꯊꯕꯛꯁꯦ ꯑꯩ ꯁꯨꯡꯄꯥꯝ ꯄꯥꯝꯗꯦ꯫ ꯂꯣꯗꯣ ꯆꯠꯅꯒꯦ ꯍꯥꯏ ꯇꯥꯔꯗꯤ ꯂꯝ ꯍꯦꯜꯂꯤꯕ, ꯂꯥꯜꯂꯤꯕꯁꯤꯡꯗꯣ ꯆꯞ ꯃꯥꯟꯅꯅ ꯂꯣꯒꯤ ꯃꯤꯠꯌꯦꯡꯗꯣ ꯌꯦꯡꯕꯤꯌꯣꯕ꯫ ꯁꯤ ꯌꯥꯏ ꯌꯥꯗꯦ ꯍꯥꯏꯕꯁꯦ ꯀꯨꯀꯤꯗꯁꯨ ꯐꯖꯅ ꯂꯣꯗ ꯆꯠꯅꯍꯟꯕꯤꯌꯣꯕ꯫ ꯑꯩꯈꯣꯏ ꯃꯤꯇꯩꯗ ꯈꯛꯇꯪꯗ ꯑꯣꯟꯁꯤꯜꯂꯒ ꯍꯧꯕꯁꯨ ꯃꯣꯏꯅ ꯍꯧꯕꯤꯔꯛꯄ, ꯑꯗꯒꯤ ꯂꯥꯟꯕꯁꯨ ꯃꯤꯇꯩ ꯑꯩꯈꯣꯏꯅ ꯇꯥꯕ꯫ ꯑꯗꯨ ꯁꯤ ꯊꯕꯛꯁꯤꯗꯤ ꯑꯩ ꯃꯣꯏꯒꯤ ꯁꯤꯒꯤ ꯊꯧꯁꯤꯜꯁꯤꯗꯤ ꯑꯩ ꯁꯨꯡꯄꯥꯝ ꯄꯥꯝꯗꯦ꯫ ꯑꯩ ꯁꯤꯃꯗꯤ ꯊꯃꯣꯏ ꯁꯦꯡꯅ ꯑꯩ ꯅꯨꯡꯉꯥꯏꯖꯗꯦ, ꯁꯨꯡꯄꯥꯝ ꯄꯥꯝꯗꯦ ꯑꯩ꯫ ꯂꯩꯉꯥꯛꯀꯤ ꯍꯧꯖꯤꯛ ꯂꯩꯔꯤꯕ ꯐꯤꯕꯝꯁꯤꯗ ꯑꯩꯈꯣꯏꯒꯤ MLA ꯃꯟꯇ꯭ꯔꯤ ꯃꯌꯥꯝꯅ ꯗꯤꯜꯂꯤꯗꯒ ꯆꯠꯇꯅ ꯈꯣꯠꯇꯅ ꯁꯨꯝ ꯂꯩ, ꯊꯥ 4 ꯍꯦꯟꯖꯜꯂꯦ ꯏꯔꯥꯡ ꯇꯧꯔꯛꯏꯁꯦ꯫ ꯏꯔꯥꯡꯁꯤ ꯇꯣꯛꯇꯕꯅꯁꯨꯅꯤ ꯅꯣꯏ ꯃꯌꯥꯝꯅ ꯃꯇꯝ ꯁꯥꯡꯅꯁꯨ ꯋꯥꯔꯛꯏꯕ, ꯂꯩꯕꯥꯛ ꯉꯥꯛꯂꯛꯏꯕ ꯑꯃꯗꯤ ꯈꯨꯗꯣꯡꯊꯤꯕ ꯇꯥꯔꯤꯁꯦ꯫ ꯂꯩꯉꯥꯛꯇ, ꯃꯅꯤꯄꯨꯔ ꯂꯩꯉꯥꯛꯇ ꯀꯔꯤ ꯍꯥꯏꯅꯤꯡꯉꯤ? ꯄꯦꯟꯗꯕ ꯂꯩꯕ꯭ꯔꯥ? ꯄꯦꯟꯗꯕꯗꯤ ꯑꯩ ꯈꯛꯇꯪ ꯅꯠꯇꯦ, ꯁꯤꯗꯤ ꯑꯉꯥꯡ ꯃꯆꯥ ꯄꯣꯛꯇ ꯉꯥꯏꯕꯨ ꯄꯦꯟꯗꯕ ꯂꯩꯔꯝꯃꯅꯤ꯫ ꯍꯥꯏꯕꯗꯤ ꯑꯩꯈꯣꯏꯗ ꯁꯥꯟꯇꯤ ꯍꯥꯏꯕ ꯁꯨꯡꯐꯪ ꯐꯪꯗ꯭ꯔꯦꯕ꯫ ꯑꯗꯨꯅ ꯁꯥꯟꯇꯤ ꯐꯪꯗ꯭ꯔꯕꯅꯤꯅ ꯑꯩꯈꯣꯏꯁꯨ ꯁꯥꯟꯇꯤ ꯄꯥꯝꯃꯦꯕ, ꯁꯦꯡꯅ ꯍꯥꯏꯔꯕꯗ꯫ ꯏꯪ ꯇꯞꯅ ꯂꯩꯃꯤꯟꯅꯕ, ꯅꯨꯡꯁꯤ ꯆꯥꯟꯅꯕꯁꯦ ꯄꯥꯝꯃꯦꯕ꯫ ꯉꯝꯅꯤ ꯍꯥꯏꯔꯒꯗꯤ ꯇꯧꯕꯤꯔꯣꯏ, ꯉꯝꯃꯣꯏ ꯍꯥꯏꯔꯒꯅ ꯇꯣꯛꯊꯣꯛꯄꯤꯔꯣ ꯁꯤꯅꯦ꯫ ꯑꯩꯈꯣꯏ ꯁꯤꯔꯁꯨ ꯑꯩꯈꯣꯏ ꯄꯨꯂꯞ ꯁꯤꯗꯣꯛꯃꯤꯟꯅꯔꯗꯤ ꯑꯩꯈꯣꯏ ꯑꯁꯨꯃꯥꯏꯅ ꯋꯥꯅ ꯍꯤꯡꯗꯣꯏ ꯁꯔꯨꯛꯅꯦ, ꯄꯨꯂꯞ ꯑꯣꯏꯅ ꯃꯥꯡꯃꯤꯟꯅꯔꯒꯁꯦ ꯁꯤꯕꯨ ꯍꯥꯏꯅꯤꯡꯉꯦ꯫ ꯍꯥꯏꯕꯗꯤ ꯑꯩ ꯁꯨꯡꯄꯥꯝ ꯄꯥꯝꯗ꯭ꯔꯦꯕ ꯁꯨꯃꯥꯏꯅ ꯋꯥꯅ ꯍꯤꯡꯕꯁꯦ ꯄꯨꯟꯁꯤꯁꯦ꯫ ꯑꯔꯣꯏꯕ ꯑꯣꯏꯅ ꯃꯥꯏꯀꯦꯜꯅ ꯃꯅꯤꯄꯨꯔ ꯃꯤꯌꯥꯝꯗ ꯅꯠꯇ꯭ꯔꯒ ꯅꯪꯅ ꯍꯥꯏꯅꯤꯡꯕ ꯋꯥꯍꯩ ꯈꯔ ꯂꯩꯇꯥꯔꯒꯗꯤ ꯀꯔꯤ ꯀꯔꯤ ꯐꯣꯡꯗꯣꯛꯅꯤꯡꯕ ꯂꯩ? ꯅꯪꯅ ꯁꯨꯝ ꯍꯥꯏꯅꯤꯡꯕ ꯃꯌꯥꯝ, ꯃꯅꯤꯄꯨꯔꯒꯤ ꯃꯤꯌꯥꯝꯗ ꯂꯩꯅ꯫ ꯃꯤꯌꯥꯝꯁꯦ ꯍꯧꯖꯤꯛ ꯋꯥꯕ ꯌꯥ ꯋꯥꯅꯔꯦꯀꯣ꯫ ꯑꯗꯨꯕꯨ ꯑꯩꯈꯣꯏꯁꯨ ꯋꯥꯃꯤꯟꯅꯕ ꯉꯥꯛꯇꯅꯤ, ꯃꯤꯄꯨꯝ ꯈꯨꯗꯤꯡꯃꯛ ꯂꯣꯏ ꯋꯥꯔꯦ꯫ ꯑꯗꯣ ꯑꯩꯅ ꯍꯥꯏꯖꯅꯤꯡꯕ ꯍꯥꯏꯕꯗꯤ ꯃꯤꯅꯗꯤ ꯉꯝꯍꯜꯂꯣꯏꯁꯦ ꯁꯤꯗ ꯂꯩ ꯑꯩꯗꯤ꯫ ꯑꯩꯈꯣꯏꯒꯤ ꯍꯧꯖꯤꯛ ꯃꯥꯏꯀꯦꯜꯒꯤ ꯋꯥꯐꯝ ꯇꯥꯔꯦ꯫ ꯃꯥꯁꯨ ꯃꯁꯥꯃꯛ ꯄꯥꯈꯪꯅꯤ, ꯌꯨꯝꯃꯥꯟꯅꯕꯤ ꯑꯃꯗꯤ ꯃꯥꯒꯤ ꯄꯨꯟꯁꯤꯗ ꯇꯣꯉꯥꯟ ꯇꯣꯉꯥꯟꯕ ꯃꯥꯒꯤ ꯋꯥꯈꯜꯂꯣꯟ ꯃꯌꯥꯝ ꯂꯩꯖꯔꯤ, ꯆꯪꯁꯤꯟꯖꯔꯤ꯫ ꯑꯗꯨꯕꯨ ꯏꯃꯥ ꯂꯩꯕꯥꯛꯀꯤꯗꯃꯛꯇ, ꯃꯥꯒꯤ ꯐꯨꯔꯨꯞ, ꯃꯥꯒꯤ ꯖꯥꯇꯤꯒꯤꯗꯃꯛꯇ ꯃꯥ ꯀꯠꯊꯣꯛꯄ ꯑꯃ ꯂꯣꯏꯅꯅ ꯊꯣꯛꯂꯛꯄꯅꯤ꯫ ꯃꯁꯤꯁꯤꯗ ꯄꯥꯝꯗꯕ ꯊꯧꯗꯣꯛ ꯃꯌꯥꯝ ꯑꯃ ꯊꯣꯛꯈ꯭ꯔꯦ꯫ ꯑꯗꯨꯕꯨ ꯇꯣꯉꯥꯟꯅ ꯑꯩꯈꯣꯏ ꯈꯛꯇꯪꯗ ꯌꯦꯡꯕꯤꯒꯅꯨ꯫ ꯑꯥꯏꯟ ꯍꯥꯏꯁꯤ ꯄꯨꯂꯞꯀꯤ ꯑꯣꯏꯇꯥꯔꯒꯗꯤ ꯄꯨꯂꯞꯀꯤ ꯑꯣꯏꯕ ꯃꯑꯣꯡ ꯑꯃꯗ ꯌꯦꯡꯍꯟꯕꯤꯌꯨ, ꯂꯩꯉꯥꯛ ꯃꯊꯧ ꯇꯧꯕꯤꯌꯨ ꯍꯥꯏꯕꯅꯤ꯫ ꯃꯥꯏꯀꯦꯜ, ꯌꯥꯝ ꯅꯨꯡꯉꯥꯏꯖꯔꯦ ꯉꯁꯤꯗꯃꯛꯇꯀꯣ꯫ Thank you.